ꯑꯩ ꯍꯟꯗꯛꯇꯤ ꯆꯥꯛ ꯆꯥꯗ꯭ꯔꯤ ꯀꯩꯅꯣ ꯇꯧꯔꯤ ꯑꯩꯅ ꯄꯥꯝꯕ ꯃꯊꯦꯜ ꯍꯥꯏꯔꯒꯗꯤ ꯐꯦꯁꯕꯨꯛꯁꯦ ꯄꯥꯏꯔꯦ ꯑꯗꯨꯒ ꯀꯩ ꯍꯥꯏꯇꯥꯔꯦ ꯚꯥꯏꯔꯦꯟ ꯌꯦꯡꯕ ꯑꯁ ꯑꯗꯨꯅ ꯄꯨꯛ ꯊꯜꯂꯦ ꯑꯩꯒꯤꯗꯤ ꯅꯪꯒꯤꯗꯨꯅꯀꯣ ꯑꯗꯨꯒꯤ ꯋꯥꯈꯜꯗꯨꯅ ꯈꯜꯂꯒꯗꯤ ꯀꯣ ꯑꯩꯗꯤ ꯀꯩ ꯍꯥꯏꯇꯥꯔꯦ ꯐꯣꯟ ꯐꯦꯁꯕꯨꯛꯀ ꯄꯥꯏꯗ꯭ꯔꯦ ꯍꯟꯗꯛꯇꯤ ꯑꯩ ꯂꯥꯏꯔꯤꯛ ꯑꯣꯏꯅ ꯄꯥꯔ ꯂꯥꯏꯔꯤꯛ ꯑꯣꯏꯅ ꯍꯣꯠꯅꯔꯦ ꯀꯩꯗꯧꯔꯨꯗꯅꯣ ꯑꯗꯨꯝꯕ ꯋꯥꯈꯜꯗ ꯃꯊꯥ ꯁꯥꯔ ꯊꯤꯗꯕ ꯅꯨꯄꯤꯕꯨ ꯀꯩ ꯀꯥꯟꯅꯗꯣꯏꯅꯣ ꯑꯩ ꯂꯥꯏꯔꯤꯛ ꯄꯥꯔꯤ ꯍꯟꯗꯛ ꯆꯍꯤꯒ ꯃꯊꯪ ꯆꯍꯤꯒꯗꯤ ꯑꯁ ꯑꯩ ꯅꯨꯄꯤ ꯊꯤꯒꯦ ꯈꯟꯗ꯭ꯔꯦ ꯀꯩꯒꯤꯅꯣ ꯍꯥꯏꯔꯀꯥꯟꯗ ꯑꯁ ꯍꯧꯖꯤꯛ ꯃꯇꯝꯒꯤ ꯅꯨꯄꯤꯉꯩꯁꯦ ꯑꯥꯏꯐꯣꯟ ꯑꯃ ꯂꯣꯏ ꯄꯥꯏꯁꯜꯂꯃꯤꯅꯀꯣ ꯃꯗꯨꯅ ꯑꯩꯁꯦ ꯁꯦꯡꯕ ꯁꯦꯡꯗꯕ ꯑꯃ ꯈꯪꯗ꯭ꯔꯦ ꯑꯗꯨꯅ ꯑꯁ ꯅꯨꯄꯤꯁꯤꯡꯁꯦ ꯂꯩꯁꯥꯕꯤꯉꯩꯁꯨ ꯑꯩꯅ ꯈꯜꯂꯤ ꯑꯁ ꯂꯩꯁꯥꯕꯤꯔ ꯃꯥꯁꯦ ꯃꯌꯨꯝ ꯄꯥꯜꯂꯕꯤꯔ ꯃꯌꯨꯝ ꯄꯥꯜꯂꯨꯔ ꯃꯋꯥ ꯅꯥꯏꯔꯨꯕ꯭ꯔꯥ ꯀꯥꯏ ꯌꯦꯡꯕ ꯌꯥꯕ ꯑꯣꯏꯇꯥꯔꯗꯤꯀꯣ ꯇꯦꯁ ꯇꯧꯊꯣꯛꯄ ꯌꯥꯕ ꯑꯣꯏꯇꯥꯔꯗꯤ ꯑꯗꯨꯅ ꯑꯩ ꯈꯜꯂꯤ ꯃꯗꯨꯒꯨꯝꯕ ꯌꯥꯕ ꯄꯣꯠ ꯑꯃꯇꯪꯗꯤ ꯑꯩꯅ ꯄꯥꯝꯃꯤꯁꯦ ꯑꯗꯨꯒꯨꯝꯕ ꯌꯥꯕ ꯃꯦꯆꯤꯟ ꯑꯃꯇꯪ ꯄꯨꯊꯣꯔꯛꯑꯗꯤ ꯑꯩꯅ ꯈꯜꯂꯤꯁꯦ ꯌꯦꯡꯊꯣꯛꯀꯦ ꯁꯤꯅꯤ ꯑꯩꯅ ꯈꯜꯂꯤꯁꯦ ꯂꯩꯗꯅ ꯐꯤꯔꯣꯜ ꯂꯩꯕ ꯀꯥꯟꯗ ꯈꯣꯡꯒ꯭ꯔꯥꯎ ꯑꯃ ꯀꯥꯟꯗ ꯆꯥꯕꯅꯤ ꯆꯥꯗꯕꯅꯤ ꯑꯍꯟꯕꯅꯤ ꯍꯟꯗꯕꯅꯤ ꯌꯦꯡꯉꯤꯗꯅ ꯑꯗꯨꯃꯥꯏꯅ ꯌꯦꯡ ꯌꯥꯒꯗ꯭ꯔꯥ ꯁꯤꯅꯤ ꯑꯩꯅ ꯈꯜꯂꯤꯁꯦ ꯅꯪꯒꯤ ꯋꯥꯔꯤꯗꯨꯒ ꯍꯥꯏꯐꯦꯠ ꯃꯥꯟꯅꯕ ꯑꯩ ꯋꯥꯔꯤ ꯑꯃ ꯂꯤꯔꯛꯀꯦ ꯁꯨꯃꯥꯏꯅ ꯇꯧꯕꯖꯥꯠꯅꯤ ꯑꯍꯜ ꯑꯃꯅ ꯑꯟꯗꯔꯄꯦꯟ ꯑꯟꯗꯔꯔꯌꯥꯔ ꯈꯣꯡꯒ꯭ꯔꯥꯎ ꯅꯥꯎ ꯂꯧꯕꯤꯒꯗ꯭ꯔꯣ ꯏꯕꯨꯡꯉꯣ ꯅꯪꯒꯤ ꯑꯟꯗꯔꯔꯌꯥꯔꯗꯨꯕꯨ ꯂꯨꯄꯥ ꯀꯌꯥ ꯄꯤꯕꯅꯣꯅꯦ ꯁꯤꯁꯦ ꯂꯧꯒꯦ ꯁꯤ ꯌꯥꯏ ꯁꯤ ꯑꯃꯗ ꯂꯨꯄꯥ 50ꯅꯤ ꯂꯧꯕꯤꯌꯣ ꯁꯤꯒꯤ ꯑꯟꯗꯔꯔꯌꯥꯔꯁꯤ ꯅꯪ ꯈꯨꯔꯥ ꯆꯥꯕꯗ ꯑꯝꯇ ꯌꯦꯡꯒꯦ ꯁꯦꯠꯂꯒ ꯇꯦꯁ ꯇꯧꯕ ꯌꯥꯕ ꯖꯥꯠꯂꯣ ꯑꯟꯗꯔꯔꯌꯥꯔꯁꯤ ꯑꯝꯇ ꯍꯣꯡꯇꯣꯛꯑ ꯑꯝꯇ ꯁꯦꯠꯂ ꯆꯥꯕꯗ ꯑꯝꯇ ꯌꯦꯡꯒꯦ ꯀꯔꯤ ꯍꯥꯏꯕ ꯁꯤ ꯈꯣꯡꯒ꯭ꯔꯥꯎꯁꯤ ꯁꯦꯠꯂ ꯌꯦꯡꯒꯦ ꯑꯟꯗꯔꯔꯌꯥꯔꯗ ꯁꯦꯠꯂꯒ ꯇꯦꯁ ꯀꯅꯥꯅ ꯇꯧꯏ ꯑꯔꯤꯗꯣ ꯑꯗꯨꯃꯥꯏꯅ ꯇꯧꯔꯒ ꯆꯩ ꯆꯥꯕꯒꯤ ꯋꯥꯔꯤꯅꯤ ꯑꯗꯨꯗꯒꯤ ꯍꯦꯟꯅ ꯆꯥꯅꯤ ꯅꯪꯒꯤ ꯋꯥꯔꯤꯗꯨꯗꯤꯀꯣ ꯐꯔꯛ ꯇꯥꯅꯤ ꯑꯗꯨ ꯇꯧꯔꯨꯅꯨ ꯀꯣ ꯑꯐꯕ ꯋꯥꯈꯜ ꯈꯔ ꯈꯟꯕ ꯇꯝꯃꯨ ꯏꯕꯨꯡꯉꯣ ꯑꯩꯅ ꯈꯜꯂꯤꯁꯦ ꯁꯨꯝ ꯁꯤꯗ ꯌꯦꯡꯉꯨꯁꯤ ꯑꯩꯈꯣꯏꯒꯤ ꯊꯕꯥꯛ ꯈꯔ ꯆꯣꯟꯊꯕꯤ ꯈꯔ ꯈꯥꯏꯕꯤ ꯀꯣ ꯅꯤꯡ ꯈꯔ ꯅꯤꯛꯈꯥꯏꯕꯤ ꯑꯗꯨꯝ ꯉꯥꯛꯇꯅꯦ ꯐꯦꯁꯕꯨꯛ ꯄꯥꯏꯔꯤꯁꯦ ꯐꯦꯁꯕꯨꯛꯇ ꯚꯥꯏꯔꯦꯜ ꯆꯠꯂꯤꯁꯦꯀꯣ ꯑꯗꯨꯝꯕ ꯌꯦꯡꯉ ꯁꯨꯝ ꯂꯦꯜꯂꯦ ꯍꯥꯏꯇꯥꯔꯦ ꯑꯗꯨꯅ ꯋꯥꯈꯜꯁꯦ ꯑꯐꯕ ꯑꯝꯇ ꯈꯟꯗ꯭ꯔꯦꯕ ꯅꯪꯗꯤ ꯐꯣꯟꯗ ꯚꯥꯏꯔꯦꯜ ꯑꯀꯣꯝ ꯑꯔꯥꯛ ꯑꯆꯧ ꯑꯁꯥꯡ ꯈꯔ ꯌꯦꯡꯉꯤꯕꯅꯤꯅ ꯀꯣ ꯍꯟꯗꯛ ꯅꯣꯏ ꯕ꯭ꯔꯣꯗꯤ ꯂꯥꯏꯔꯤꯛ IPS ꯊꯥꯒꯗꯕ ꯂꯩ ꯑꯗꯨꯅ ꯍꯟꯗꯛ ꯃꯔꯛꯇꯤ ꯈꯔ ꯇꯣꯏꯅ ꯂꯥꯏꯔꯤꯛ ꯄꯥꯔꯤ ꯀꯣ ꯐꯔꯦ ꯆꯥꯛ ꯆꯥꯗꯦ ꯍꯥꯏ ꯚꯥꯏꯔꯦꯜ ꯚꯤꯗꯤꯑꯣ ꯌꯦꯡꯉ ꯄꯨꯛ ꯊꯟꯕꯅꯤꯅ ꯑꯩꯗꯤ ꯆꯥꯗ꯭ꯔꯗꯤ ꯄꯨꯛꯁꯦ ꯊꯜꯂꯨ ꯌꯥꯗꯦꯕ ꯑꯗꯨꯅ ꯑꯩꯗꯤ ꯒ꯭ꯌꯥꯟ ꯈꯔ ꯇꯥꯕꯅꯤꯅ ꯀꯩ ꯍꯥꯏꯇꯥꯔꯦ ꯆꯥꯛ ꯆꯥꯔꯨꯈꯤꯒꯦ ꯁꯣꯝ ꯂꯩꯍꯧꯈꯤꯗ꯭ꯔꯥ ꯁꯤꯗꯅꯤꯁꯦ ꯑꯩꯅ ꯀꯣ ꯑꯩꯒꯤ ꯋꯥꯈꯜꯁꯦ ꯅꯨꯄꯤꯅ ꯈꯜꯍꯟꯕꯅꯦ ꯅꯨꯄꯤꯅ ꯅꯨꯄꯥ ꯑꯩꯈꯣꯏꯁꯦ ꯐꯠꯍꯟꯗꯕꯅꯦ ꯍꯥꯏꯅꯤꯡꯕ ꯍꯥꯏꯇꯥꯔꯦ ꯑꯩ ꯋꯥꯔꯤꯁꯦ ꯁꯨꯝꯗꯧꯕꯅꯦ ꯀꯣ ꯁꯣꯝ ꯑꯐꯕ ꯅꯨꯄꯤ ꯄꯥꯝꯕꯤꯕ꯭ꯔꯥ ꯅꯨꯄꯤꯕꯨ ꯐꯠꯇꯕꯅꯤ ꯍꯥꯏꯅ ꯆꯤꯡꯅ ꯇꯥꯔꯒꯗꯤ ꯈ꯭ꯋꯥꯏꯗꯒꯤ ꯐꯕ ꯑꯗꯣꯝꯅ ꯑꯄꯥꯝꯕ ꯅꯨꯄꯤꯗ ꯆꯤꯡꯅꯕ ꯋꯥꯈꯜ ꯂꯩ ꯇꯥꯔꯒꯗꯤ ꯑꯗꯨꯅ ꯑꯗꯣꯝ ꯀꯔꯤ ꯍꯥꯏꯇꯥꯔꯦ ꯑꯩꯈꯣꯏꯒꯤ ꯍꯣꯃꯣ ꯑꯣꯏꯅ ꯀꯣꯏꯕꯤꯔꯣ ꯍꯣꯃꯣ ꯑꯣꯏꯅ ꯂꯧꯕꯤꯔꯣ ꯍꯥꯏꯗꯤ ꯍꯣꯃꯣꯗꯤ ꯀꯣ ꯀꯔꯤꯝꯇ ꯗꯔꯀꯥꯔ ꯑꯣꯏꯔꯔꯣꯏ ꯀꯔꯤꯝꯇ ꯂꯩꯇꯦ ꯃꯣꯏꯗ ꯄꯩꯁꯥꯁꯨ ꯊꯣꯛꯄꯅꯦ ꯄꯥꯔꯂꯔ ꯇꯧꯔꯒ ꯄꯩꯁꯥꯁꯨ ꯇꯥꯟꯕꯅꯤ ꯅꯪꯕꯨꯗꯤ ꯂꯥꯏꯅ ꯊꯥꯛꯀꯅꯤ ꯍꯣꯃꯣ ꯑꯣꯏꯅ ꯂꯧꯁꯜꯂꯣ ꯅꯨꯄꯤꯗ ꯆꯤꯡꯅꯔꯗꯤ ꯁꯤꯅꯤ ꯑꯩꯅ ꯍꯥꯏꯗꯣꯏꯁꯤ ꯑꯗꯨꯅ ꯚꯥꯏꯔꯦꯟꯒꯤ ꯋꯥꯔꯤꯁꯦ ꯁ꯭ꯋꯥꯏꯗ ꯂꯣꯏꯁꯤꯜꯂꯁꯤ ꯀꯣ ꯑꯗꯨꯅ ꯑꯩꯒꯤ ꯚꯤꯗꯤꯑꯣꯁꯤ ꯌꯦꯡꯉꯕ ꯃꯤꯅ ꯀꯩ ꯍꯥꯏꯇꯥꯔꯦ ꯁꯞꯄꯣꯔꯠ ꯈꯔ ꯇꯧꯁꯜꯂꯛꯑꯣ ꯇꯧꯗ꯭ꯔꯒꯗꯤ ꯌꯥꯔꯔꯣꯏ ꯀꯣ ꯁꯕꯁꯀ꯭ꯔꯥꯏꯕꯀꯨꯝꯕ ꯀꯔꯤꯒꯨꯝꯕ ꯈꯔ ꯅꯝꯁꯤꯜꯂꯒ ꯀꯣ ꯂꯥꯏꯛ ꯀꯃꯦꯟꯁꯨ ꯀꯥꯎꯕꯤꯅꯨ ꯁꯤꯅꯤ ꯉꯁꯤꯒꯤꯗꯤ ꯒꯨꯗ ꯅꯥꯏꯠ